ꯅꯨꯄꯤꯁꯦ ꯌꯣꯟꯗꯣꯏꯅꯦꯕ꯫ ꯍꯣꯏ, ꯁꯤ ꯂꯥꯛꯑꯣ꯫ ꯀꯩꯅꯣꯝ ꯄꯤꯒꯦ ꯂꯥꯛꯑꯣ, ꯀꯩꯅꯣꯝ ꯄꯤꯒꯦ ꯂꯥꯛꯑꯣ꯫ ꯁꯤ ꯂꯥꯛꯑꯣ꯫ ꯅꯠꯇꯦ, ꯅꯪ ꯃꯥꯡꯖꯔꯦ꯫ ꯁꯤ ꯂꯧꯗ꯭ꯔꯗꯤ ꯃꯥꯡꯖꯔꯦ ꯅꯪ꯫ ꯂꯥꯛꯑꯣ꯫ ꯁꯦ, ꯌꯦꯡꯉꯣ꯫ ꯍꯥꯞꯆꯜꯂꯨ꯫ ꯄꯤꯈꯥꯎ ꯍꯥꯞꯆꯜꯂꯨ, ꯇꯨꯃꯤꯟꯅ ꯍꯥꯞꯆꯜꯂꯨ꯫ ꯎꯗꯕꯤꯗ꯫ ꯑꯃꯗꯁꯨ ꯂꯥꯛꯑꯣꯌꯣ꯫ ꯀꯥꯟꯅꯅꯤꯌꯣ, ꯀꯥꯟꯅꯅꯤꯌꯣ, ꯀꯩꯝ ꯍꯥꯏꯗꯕꯤꯗ꯫ ꯀꯩꯅꯣꯝ ꯍꯥꯏꯒꯦ ꯂꯥꯛꯑꯣ꯫ ꯂꯥꯛꯑꯣ ꯃꯤ꯫ ꯌꯦ, ꯂꯥꯛꯑꯣ꯫ ꯌꯦꯡꯍꯟꯗꯕꯤ ꯇꯨꯃꯤꯟꯅ, ꯇꯨꯃꯤꯟꯅ ꯁꯤꯗ꯫ ꯁꯤ ꯂꯥꯛꯑꯣ꯫ ꯄꯥꯏ ꯂꯥꯛꯑꯣ꯫ ꯏꯕꯥꯅꯤ ꯇꯤꯟꯅꯕ ꯍꯦꯟꯁꯦꯛꯅꯦ, ꯂꯥꯛꯑꯣ꯫ ꯂꯥꯛꯑꯣ ꯃꯤ꯫ ꯇꯣꯛꯑꯦꯁꯦ, ꯃꯉꯣꯟ ꯀꯣꯏꯔꯧ ꯄꯤꯕꯤꯌꯣꯁꯦ꯫ ꯃꯥ ꯂꯥꯛꯑꯣ ꯌꯥꯗꯦ꯫ ꯂꯥꯛꯑꯣꯅ ꯃꯥ ꯂꯥꯛꯍꯜꯂꯤ꯫ ꯂꯧꯁꯜꯂꯣ, ꯂꯧꯁꯜꯂꯣ꯫ ꯄꯤꯈꯥꯎ ꯍꯥꯞꯆꯜꯂꯣ꯫ ꯍꯥꯞꯆꯜꯂꯣ꯫ ꯍꯥꯞꯆꯜꯂꯣ ꯃꯤ, ꯎꯍꯟꯗꯕꯤ꯫ ꯌꯥꯝ ꯎꯍꯟ ꯌꯥꯗꯦꯀꯣ꯫ ꯅꯣꯏ ꯐꯖꯅ ꯌꯣꯜꯂꯣꯀꯣ ꯌꯣꯠꯄꯤꯗꯣ꯫ ꯃꯣꯏꯅ ꯇꯧꯔꯤꯁꯦ ꯀꯦꯖꯤꯗ ꯂꯨꯄꯥ 20ꯅꯤ ꯍꯥꯏꯌꯦꯀꯣ ꯃꯣꯏꯅ꯫ ꯀꯦꯖꯤꯗ ꯂꯨꯄꯥ 20ꯁꯦ ꯑꯩꯒꯤ ꯍꯌꯦꯡ ꯂꯥꯛꯄꯗ ꯀꯌꯥ ꯄꯤꯗꯣꯏꯅꯣ? ꯀꯦꯖꯤ ꯀꯌꯥ ꯄꯤꯗꯣꯏꯅꯣ? ꯀꯦꯖꯤ 3 ꯄꯤꯒꯦ꯫ ꯑꯗꯨꯗꯤ ꯂꯨꯄꯥ ꯀꯌꯥ ꯇꯥꯔꯒꯦ? 60 ꯇꯥꯔꯦ ꯑꯗꯨꯗꯤ, ꯂꯨꯄꯥ 60 ꯇꯥꯔꯦ꯫ 23 ꯀꯌꯥꯅꯣ? 23 40ꯅꯦ꯫ 23 40ꯔꯣ? ꯑꯌꯥ꯫ ꯑꯌꯥ, ꯑꯌꯥ꯫ ꯅꯪ ꯑꯪꯀ ꯇꯝꯕꯤꯗꯗꯤ ꯌꯥꯔꯣꯏ, ꯂꯥꯛꯑꯣ꯫ 23 ꯀꯌꯥꯅꯣ? 40 ꯍꯥꯏꯗꯤ ꯁꯣꯏꯗ꯭ꯔꯣ? ꯅꯪ ꯄꯨꯔꯥ ꯀꯣꯃꯦꯗꯤꯅꯤꯀꯣ꯫ ꯂꯨꯄꯥ 60꯫ ꯑꯗꯨꯅꯦ, ꯑꯗꯨ ꯍꯥꯏꯌꯨꯗꯅ꯫ 60ꯁꯤꯕꯨ 40 ꯍꯥꯏꯕ꯭ꯔꯕ? 60 ꯍꯥꯏꯗꯤ ꯆꯨꯝꯃꯦ꯫ ꯑꯣꯟꯊꯣꯔꯛꯄꯅꯤ ꯏꯕꯨꯡꯉꯣ꯫ ꯃꯌꯥꯝ ꯁꯤ ꯌꯨꯝ ꯌꯨꯝꯐꯝ ꯃꯥꯟꯗ꯭ꯔꯥ? ꯌꯦꯡꯉꯨꯀꯣ ꯃꯌꯥꯝ꯫ ꯑꯩꯈꯣꯏꯅ ꯂꯥꯛꯏꯁꯤ ꯑꯩꯈꯣꯏ ꯌꯨꯝ ꯑꯃꯒꯤ ꯁ꯭ꯇꯦꯌꯔ ꯀꯦꯁꯇꯨꯅꯤꯀꯣ꯫ ꯑꯗꯨꯕꯨ ꯏꯪꯈꯣꯜ ꯑꯣꯟꯊꯣꯛꯑꯦꯀꯣ꯫ ꯏꯪꯈꯣꯜ ꯀꯣꯏꯊꯣꯛꯑꯦ꯫ ꯃꯐꯝꯅ ꯑꯩꯈꯣꯏ ꯁꯦꯔꯧ ꯕꯖꯥꯔ, ꯑꯋꯥꯡ ꯂꯩꯀꯥꯏꯗꯅꯤ ꯃꯌꯥꯝꯀꯣ꯫ ꯃꯩ ꯊꯥꯈ꯭ꯔꯕꯅꯤ, ꯏꯟꯖꯥꯡ ꯑꯣꯏꯅ ꯊꯥꯔꯦꯕ꯫ ꯏꯅꯦ, ꯃꯐꯝꯁꯦ ꯀꯩ ꯀꯧꯒꯦ ꯑꯝꯇ ꯍꯥꯏꯕꯤꯌꯨꯅꯦ꯫ ꯁꯦꯔꯧ ꯕꯖꯥꯔ ꯑꯋꯥꯡ ꯂꯩꯀꯥꯏ꯫ ꯁꯦꯔꯧ ꯕꯖꯥꯔ ꯑꯋꯥꯡ ꯂꯩꯀꯥꯏꯗꯅꯦꯕꯀꯣ꯫ ꯑꯁꯣꯝ ꯅꯥꯀꯟꯗꯁꯨ ꯑꯉꯥꯡꯁꯤꯡ ꯀꯣꯏꯔꯤꯀꯣ꯫ ꯀꯣꯏꯅꯉꯥꯏꯅ ꯃꯊꯪ ꯃꯊꯪ ꯃꯥꯒꯤ ꯌꯨꯝ ꯃꯅꯨꯡꯒꯤꯀꯣ꯫ ꯍꯥꯟꯅ ꯌꯨꯝꯐꯝ ꯑꯣꯏꯔꯝꯕ ꯃꯐꯝꯗꯨꯅꯤ ꯃꯌꯥꯝꯀꯣ꯫ ꯊꯥꯔꯤꯕꯁꯦ ꯀꯣꯕꯤꯒꯨꯝꯕ, ꯍꯪꯒꯥꯝꯒꯨꯝꯕ ꯊꯥꯔꯤꯀꯣ꯫ ꯁꯣꯝ ꯅꯥꯀꯟꯗꯁꯨ ꯑꯉꯥꯡ ꯀꯣꯏꯁꯦ ꯑꯝꯇꯪ ꯌꯦꯡꯉꯨ꯫ ꯂꯥꯛꯄ ꯌꯥꯏꯀꯣ ꯕꯥꯕꯥ? ꯑꯉꯥꯡꯁꯤꯡꯁꯦ ꯍꯥꯏꯐꯦꯠ ꯌꯦꯡꯁꯤꯅꯦ, ꯃꯣꯏ ꯇꯧꯔꯤꯁꯤꯡꯁꯦ꯫ ꯍꯤꯡꯒꯣꯜ ꯀꯣꯏꯕꯁꯨ ꯎꯄꯥꯏ ꯂꯩꯇ꯭ꯔꯦ꯫ ꯎꯄꯥꯏ ꯂꯩꯇꯅ ꯍꯤꯡꯒꯣꯜ ꯀꯣꯏ ꯂꯩꯔꯦ꯫ ꯑꯉꯥꯡꯁꯤꯡꯁꯦ ꯌꯦꯡꯁꯤꯀꯣ, ꯃꯣꯏ ꯍꯥꯟꯅꯒꯤ ꯌꯨꯝꯐꯝꯗꯨꯗ ꯎꯄꯥꯏ ꯂꯩꯇ꯭ꯔꯕꯅꯤꯅ ꯍꯥꯏꯇꯥꯔꯦ, ꯍꯤꯡꯒꯣꯜ ꯀꯣꯏꯁꯟꯅꯤ꯫ ꯌꯣꯄꯥꯛ ꯇꯧꯔꯤꯔꯣ? ꯌꯥꯝ ꯍꯩꯌꯦ꯫ ꯑꯩ ꯀꯦꯃꯦꯔꯥ ꯅꯝꯃꯨꯔꯣ? ꯀꯩ ꯊꯥꯗꯣꯏꯅꯣ? ꯀꯩ ꯃꯤꯡ ꯀꯧꯒꯦ? ꯃꯔꯝ ꯌꯥꯝ ꯃꯣꯛꯑꯦ꯫ ꯊꯣꯔꯣꯉꯥꯡ ꯀꯧꯋꯦ꯫ ꯊꯣꯔꯣꯉꯥꯡ ꯀꯧꯋꯦ? ꯑꯣ, ꯅꯪ ꯀꯩꯗꯩꯅꯣ ꯅꯪ ꯇꯧꯔꯤꯗꯨꯕꯣ? ꯌꯣꯡꯆꯥꯛ ꯈꯣꯝꯃꯤ꯫ ꯍꯥ? ꯌꯣꯡꯆꯥꯛ ꯈꯣꯝꯃꯤꯅꯦ꯫ ꯀꯩ ꯈꯣꯝꯃꯤꯕ? ꯑꯣ, ꯌꯣꯡꯆꯥꯛ꯫ ꯌꯣꯡꯆꯥꯛ ꯈꯣꯝꯃꯤꯕ? ꯌꯣꯡꯆꯥꯛꯇꯣ ꯀꯩꯗꯧꯗꯣꯏꯅꯣꯕ? ꯌꯣꯡꯆꯥꯛ ꯑꯃꯅꯤ꯫ ꯑꯗꯨ ꯀꯩꯗꯧꯗꯣꯏꯅꯣꯕ? ꯌꯣꯟꯗꯣꯏꯕ꯫ ꯌꯣꯟꯗꯣꯏꯕ? ꯑꯣ꯫ ꯀꯌꯥ ꯁꯤꯠꯀꯦ ꯀꯦꯖꯤꯗ? ꯀꯦꯖꯤꯗ ꯀꯌꯥ ꯁꯤꯠꯀꯦꯕ? ꯑꯩ ꯈꯪꯗꯦ꯫ ꯅꯪ ꯈꯪꯗꯦ? ꯑꯩ ꯈꯪꯗꯦ ꯍꯥꯏꯕꯅꯦ꯫ ꯃꯥ ꯈꯨꯝꯕ ꯍꯩꯇ꯭ꯔꯦ꯫ ꯑꯃꯗ ꯑꯃꯨꯛ ꯍꯪꯉꯒꯦ꯫ ꯅꯪ ꯀꯩ ꯈꯣꯝꯃꯤꯅꯣ? ꯀꯣꯟꯆꯥꯛ ꯈꯣꯝꯃꯤꯔꯣ? ꯃꯥ, ꯀꯃꯥꯏꯅ ꯅꯣꯏ ꯌꯣꯠꯆꯥꯕꯤꯅ ꯈꯣꯝꯕ꯭ꯔꯥ ꯅꯠꯇ꯭ꯔ ꯀꯃꯥꯏꯅ ꯇꯧꯔ ꯈꯣꯝꯃꯤꯅꯣ? ꯀꯩꯅꯣ? ꯑꯗꯨ ꯈꯣꯝꯃꯤꯗꯣ? ꯀꯥꯏ, ꯂꯨꯄꯥ ꯀꯌꯥ ꯄꯤꯒꯦ ꯅꯣꯏ ꯌꯣꯜꯂꯤꯗꯣ? ꯑꯩ ꯈꯪꯗꯦ꯫ ꯈꯪꯗꯤꯌꯦ? ꯀꯩ ꯊꯥꯗꯣꯏꯅꯣ ꯅꯣꯏꯗꯨꯕꯣ? ꯅꯠꯇꯦ, ꯀꯣꯟꯆꯥꯛ ꯈꯣꯝꯃꯤꯕ ꯁꯤꯁꯦ꯫ ꯑꯣ꯫ ꯅꯣꯏ ꯌꯣꯠꯄꯤ ꯂꯧꯊꯣꯛꯏꯔꯣ? ꯌꯣꯠꯄꯤꯒꯨꯝꯕ, ꯌꯣꯠꯀꯨꯝꯕꯁꯦ ꯂꯧꯊꯣꯛꯏꯕ꯫ ꯃꯥ ꯑꯁꯣꯝ ꯅꯥꯀꯟꯗ ꯌꯥꯝ ꯈꯣꯝꯈ꯭ꯔꯦ꯫ ꯑꯝꯇ ꯌꯦꯡꯒꯦꯀꯣ, ꯏꯕꯨꯡꯉꯣ꯫ ꯅꯃꯤꯡ ꯀꯩ ꯀꯧꯒꯦ, ꯃꯤ? ꯀꯣꯔꯧꯉꯥꯟꯕ ꯀꯧꯋꯦꯅꯦ꯫ ꯀꯣꯔꯧꯉꯥꯟꯕ ꯀꯧꯋꯦ, ꯅꯪ ꯉꯁꯥꯏ ꯍꯥꯏꯕꯗꯣ꯫ ꯇꯣ, ꯁꯤꯒꯤꯁꯤ, ꯁꯤ ꯈꯣꯝꯖꯤꯜꯂꯤꯁꯦ꯫ ꯁꯤꯁꯦ꯫ ꯀꯣꯔꯧꯉꯥꯟꯕ ꯅꯪ ꯐꯥꯎꯔꯅꯤ ꯑꯁꯦꯡꯕ꯫ ꯅꯣꯏ ꯌꯣꯠꯄꯤꯁꯤꯅ ꯀꯩꯗꯧꯗꯣꯏꯅꯣ? ꯈꯨꯠ ꯂꯧꯊꯣꯛꯑꯒ ꯌꯣꯠ ꯀꯩꯀꯥꯁꯦ? ꯌꯣꯟꯗꯣꯏꯕ꯫ ꯌꯣꯟꯗꯣꯏꯔꯣ? ꯅꯣꯏ ꯁꯤ ꯍꯤꯟꯖꯥꯡ ꯀꯩꯀꯥ ꯁꯨꯡꯅꯨꯗ ꯌꯣꯟꯗꯣꯏꯔꯣ? ꯍꯤꯟꯖꯥꯡ ꯀꯩꯀꯥ ꯊꯥꯏꯁꯦ ꯅꯣꯏ ꯌꯥꯎꯗ꯭ꯔꯣ ꯊꯥꯕ? ꯍꯥ? ꯊꯥꯕ ꯌꯥꯎꯗ꯭ꯔꯣ ꯍꯤꯟꯖꯥꯡ ꯀꯩꯀꯥ ꯊꯥꯏꯁꯦ? ꯊꯥꯕ ꯌꯥꯎꯗꯦ꯫ ꯌꯥꯎꯋꯦ꯫ ꯀꯩꯀꯩ ꯊꯥꯈ꯭ꯔꯒꯦ ꯅꯪ? ꯑꯩꯈꯣꯏꯅ ꯁꯣꯝꯗ ꯍꯪꯒꯥꯝ꯫ ꯌꯥꯝ ꯍꯩꯇ꯭ꯔꯣ ꯑꯉꯥꯡꯁꯦ? ꯀꯩꯀꯩ ꯊꯥꯖꯤꯟꯈ꯭ꯔꯒꯦ ꯅꯪꯒꯤ? ꯍꯪꯒꯥꯝ꯫ ꯍꯪꯒꯥꯝꯅꯦ꯫ ꯍꯪꯒꯥꯝ ꯈꯛꯇ ꯊꯥꯏ꯫ ꯍꯪꯒꯥꯝ ꯈꯤꯇ? ꯅꯪ ꯆꯥꯎꯔ ꯆꯥꯗꯣꯏ ꯅꯠꯇ꯭ꯔꯣ ꯍꯪꯒꯥꯝꯁꯦ? ꯍꯪꯒꯥꯝꯒ ꯀꯩꯀꯩ ꯀꯩꯅꯣ ꯇꯧꯗꯣꯏꯅꯣ? ꯑꯣꯛꯀ ꯊꯣꯡꯗꯣꯏꯔꯣ? ꯊꯣꯡꯉꯣꯏꯍꯦ꯫ ꯆꯥꯕ꯭ꯔꯣ ꯅꯪ ꯑꯣꯛ ꯆꯥꯕ꯭ꯔꯣ? ꯑꯣꯛ ꯆꯥꯏ꯫ ꯆꯥꯏꯌꯦ? ꯅꯪ ꯊꯥꯏ ꯍꯪꯒꯥꯝꯗꯣ ꯆꯥ ꯇꯥꯔꯦ ꯃꯊꯪꯗꯤ꯫ ꯀꯣ? ꯑꯩꯈꯣꯏ ꯂꯥꯛꯑꯒꯦ, ꯑꯩ ꯑꯣꯛꯇꯨ ꯀꯣꯡꯉꯦ, ꯅꯪ ꯍꯪꯒꯥꯝ ꯀꯣꯡꯉꯣ꯫ ꯌꯥꯕ꯭ꯔꯣ? ꯌꯥꯏ ꯀꯩꯅꯣ ꯑꯩ꯫ ꯃꯊꯪ ꯂꯥꯛꯄ ꯊꯦꯡꯅꯔꯁꯤ ꯑꯗꯨꯗꯤ꯫ ꯀꯩꯅꯣ ꯅꯪ ꯏꯁꯧ ꯑꯗꯨ ꯌꯥꯝ ꯂꯥꯡꯉꯤꯗꯨꯅ, ꯀꯣꯔꯧꯉꯝꯕ? ꯇꯜꯂꯦꯗ, ꯀꯣꯔꯧꯉꯝꯕ꯫ ꯇꯜꯂꯦ, ꯏꯁꯧ ꯌꯥꯝ ꯂꯥꯡꯉꯦ ꯅꯪ꯫ ꯏꯁꯧ ꯌꯥꯝ ꯂꯥꯡꯉꯦ꯫ ꯁꯤ ꯙꯨꯞꯀꯤ ꯀꯩꯅꯣ ꯑꯣꯏꯕꯖꯥꯠ ꯌꯥꯎꯔꯝꯃꯤꯗꯣ꯫ ꯙꯨꯞꯀꯤ ꯀꯩꯅꯣ꯫ ꯃꯥꯔꯕꯣꯜꯒꯨꯝꯕꯁꯨ ꯌꯥꯝ ꯌꯥꯎꯋꯦ꯫ ꯑꯩꯈꯣꯏꯅ ꯂꯥꯟ ꯀꯩꯅꯣ ꯇꯧꯔꯤꯉꯩꯗ ꯃꯥꯔꯕꯣꯜ ꯊꯝꯈꯤꯕꯁꯤꯡꯗꯣ꯫ ꯑꯗꯨꯗꯨꯅꯤ꯫ ꯍꯥꯟꯅ ꯌꯨꯝꯗꯤ ꯂꯣꯏ ꯆꯥꯛꯈ꯭ꯔꯕꯅꯦꯀꯣ ꯁꯤꯗ? ꯆꯥꯛꯈ꯭ꯔꯦ꯫ ꯁꯤ ꯍꯥꯟꯅ ꯂꯩꯔꯝꯕ ꯃꯃꯥ꯫ ꯁꯤꯒꯤ ꯀꯩꯅꯣꯁꯦ ꯈꯟꯗꯣꯛꯏꯁꯦ꯫ ꯁꯤꯒꯤ ꯑꯦꯔꯤꯌꯥꯁꯦ ꯁꯤ ꯆꯥꯛꯁꯪ ꯑꯣꯏꯕ꯫ ꯆꯥꯛꯁꯪ ꯑꯣꯏꯕ꯫ ꯑꯦꯔꯤꯌꯥꯁꯦ, ꯂꯣꯏ꯫ ꯆꯥꯛꯁꯪꯁꯤꯗꯅꯦꯕ ꯍꯧꯖꯤꯛ ꯂꯩꯔꯤꯁꯦꯀꯣ꯫ ꯆꯥꯛꯁꯪꯁꯤꯗ ꯍꯧꯖꯤꯛ ꯂꯩꯔꯤꯁꯦ꯫ ꯂꯩꯅꯤꯡꯕꯅꯤꯅ꯫ ꯍꯥꯏꯐꯦꯠ ꯃꯅꯨꯡꯗ ꯌꯦꯡꯕ ꯌꯥꯒꯗ꯭ꯔꯣ? ꯌꯥꯅꯤ꯫ ꯌꯦꯡꯉꯨ꯫ ꯆꯪꯉ ꯌꯦꯡꯁꯤꯀꯣ꯫ ꯊꯥꯔ ꯇꯨꯝꯃꯤꯒꯗꯣ ꯌꯦꯡꯉꯨ꯫ ꯑꯣ, ꯁꯨꯃꯥꯏꯅ ꯊꯥꯔ ꯇꯨꯝꯃꯦꯕꯀꯣ꯫ ꯑꯣ, ꯆꯥꯛꯇꯤ ꯀꯥꯏ ꯊꯣꯡꯒꯦ? ꯆꯥꯛ ꯑꯁꯣꯝ ꯃꯄꯥꯟꯗ ꯊꯣꯡꯉꯦ꯫ ꯃꯄꯥꯟꯗ ꯑꯣꯏꯅ ꯊꯣꯡꯉꯦꯕꯀꯣ꯫ ꯏꯪꯗꯕ꯭ꯔꯣ ꯁꯤꯁꯦ? ꯏꯪꯉꯤ, ꯀꯩꯗꯧꯅꯤ? ꯐꯩꯖꯨꯞꯀꯨꯝꯕꯁꯨ ꯈꯤꯇꯪ ꯑꯊꯥꯕꯒꯨꯝꯕ ꯑꯣꯏꯗꯕ꯭ꯔꯥ? ꯂꯣꯏ ꯆꯥꯈ꯭ꯔꯦ꯫ ꯑꯝꯇ ꯂꯩꯇ꯭ꯔꯦ, ꯂꯣꯏ ꯆꯥꯈ꯭ꯔꯦ꯫ ꯂꯣꯏ ꯆꯥꯈ꯭ꯔꯦ꯫ ꯃꯤꯔꯩ ꯂꯖꯤꯛꯀꯤꯗ ꯂꯣꯏ ꯆꯥꯈ꯭ꯔꯦ, ꯏꯕꯨꯡꯉꯣ꯫ ꯑꯣ, ꯑꯥꯗ ꯊꯝꯃꯝꯕ꯫ ꯐꯒꯗ꯭ꯔꯥ ꯍꯥꯏꯅ ꯊꯝꯃꯨꯕꯗ꯫ ꯃꯥꯁꯤ ꯀꯩꯅꯣꯒꯤ ꯃꯩ ꯆꯥꯛꯑ ꯃꯇꯨꯡꯗꯅꯦ, ꯁꯤꯗ ꯑꯃꯨꯛ ꯍꯜꯂꯛꯑꯒ ꯂꯩꯕꯁꯤꯗꯤ ꯀꯌꯥꯝ ꯀꯨꯏꯔꯦ? ꯊꯥ ꯑꯃ ꯍꯦꯜꯂꯦ꯫ ꯑꯣ, ꯑꯗꯨ ꯊꯥ ꯑꯃ ꯍꯦꯜꯂꯕ ꯃꯇꯨꯡꯁꯤꯗꯗꯤ ꯀꯩꯝ ꯀꯩꯅꯣ, ꯑꯀꯥꯏ ꯑꯄꯟ ꯀꯩꯝ ꯂꯩꯇ꯭ꯔꯦꯀꯣ? ꯂꯩꯇꯦ꯫ ꯑꯀꯥꯏ ꯑꯄꯟꯗꯤ ꯂꯩꯇꯦ, ꯀꯤꯗꯤ ꯀꯤ꯫ ꯑꯣ, ꯑꯗꯨꯝ ꯍꯥꯟꯅꯒꯤ ꯇꯧꯔꯤꯕ ꯐꯤꯕꯝꯗꯨ ꯑꯗꯨꯝ ꯅꯤꯡꯁꯤꯡꯉꯒꯀꯣ꯫ ꯀꯤꯌꯦ꯫ ꯍꯧꯖꯤꯛ ꯁꯦꯔꯧꯗꯗꯤ ꯀꯩꯝ ꯍꯥꯡꯉꯕꯅꯤ, ꯁꯦꯔꯧꯗ ꯑꯩꯈꯣꯏꯕꯨꯗꯤ ꯑꯍꯟꯕꯨꯗꯤ ꯂꯩꯌꯦꯕꯀꯣ꯫ ꯆꯥꯕ ꯊꯛꯄꯗꯤ ꯁꯨꯝ ꯁꯤ ꯆꯥꯔꯒ ꯇꯨꯝꯕ, ꯑꯉꯥꯡꯈꯩꯅ ꯁꯤ ꯂꯩꯍꯧꯕ꯫ ꯊꯝꯃꯦ ꯉꯥꯛꯇꯅꯤ꯫ ꯌꯦꯡꯕꯗ ꯐꯖꯔꯤꯕꯁꯦ ꯌꯨꯝ ꯌꯨꯝ ꯉꯥꯛꯇꯅꯤ ꯁꯣꯝꯗꯁꯨ꯫ ꯏꯪꯈꯣꯜ ꯑꯣꯏꯅ ꯀꯣꯏꯅꯔꯦ ꯁꯣꯝ ꯅꯥꯀꯟꯗ꯫ ꯁꯥꯔꯒꯦ ꯈꯜꯂꯁꯨ ꯀꯔꯤ ꯂꯥꯛꯀꯅꯤ? ꯁꯥꯕ ꯌꯥꯗ꯭ꯔꯤ, ꯁꯥꯗ꯭ꯔꯤ꯫ ꯑꯗꯨꯅꯤ ꯇꯧꯔꯤꯁꯤ꯫ ꯇꯝꯕ ꯉꯝꯗꯕꯅꯤꯅꯀꯣ꯫ ꯇꯝꯕ ꯉꯝꯗꯦ꯫ ꯏꯔꯥꯡꯁꯤꯁꯨ ꯋꯥꯠꯂꯤꯗꯤ ꯂꯣꯏꯒꯗꯕ꯫ ꯁꯤ ꯆꯥꯛꯁꯪꯅꯦ ꯁꯥꯒꯤ ꯈꯔ꯫ ꯑꯣ, ꯑꯁꯤꯅ ꯆꯥꯛꯁꯪꯂꯣ? ꯑꯝꯇ ꯆꯥꯛꯁꯪꯁꯤ ꯍꯥꯏꯕꯗꯤ ꯀꯨꯏꯅ ꯂꯩꯕ ꯌꯥꯔꯣꯏꯗꯕꯅꯤꯅ꯫ ꯅꯣꯡ ꯅꯤꯅꯤꯒꯤ ꯁꯥ ꯁꯥꯔꯤꯅꯤ꯫ ꯇꯦꯝꯄꯔꯦꯔꯤ ꯑꯣꯏꯅ ꯁꯥꯕꯅꯦ꯫ ꯆꯥꯛꯁꯪꯁꯤꯗꯅ ꯄꯨꯡ ꯍꯥꯏꯔꯗꯤ ꯆꯦꯟꯗꯣꯔꯤꯕ ꯑꯃꯨꯛ꯫